ꯉꯁꯤꯒꯤ ꯇꯣꯝ ꯇꯤꯚꯤꯒꯤ ꯀꯩꯊꯦꯜꯒꯤ ꯃꯄꯥꯎꯕꯨ ꯌꯦꯡꯕꯤꯔꯤꯕ ꯃꯃꯜ ꯌꯥꯝꯂꯕ ꯚ꯭ꯌꯨꯋꯔꯁ ꯄꯨꯝꯅꯃꯛꯄꯨ ꯑꯗꯣꯝꯒꯤ ꯑꯦꯡꯀꯔ ꯑꯣꯏꯅꯥꯝ ꯃꯦꯔꯤꯅꯥ ꯆꯅꯨꯅ ꯇꯔꯥꯝꯅ ꯑꯣꯛꯆꯕꯒ ꯂꯣꯏꯅꯅ ꯏꯀꯥꯏ ꯈꯨꯝꯅꯕ ꯎꯠꯆꯔꯤ꯫ ꯉꯁꯤ ꯇꯣꯝ ꯇꯤꯚꯤꯒꯤ ꯀꯩꯊꯦꯜꯒꯤ ꯃꯄꯥꯎꯒꯤ ꯃꯁꯤꯟ ꯑꯃ ꯑꯣꯏꯅ ꯑꯩꯈꯣꯏꯒꯤ ꯊꯧꯔꯝ ꯑꯃ ꯑꯣꯏꯅ ꯍꯧꯖꯤꯛ ꯍꯧꯖꯤꯛ ꯑꯩꯈꯣꯏꯒꯤ ꯌꯦꯟꯒꯤ ꯃꯃꯜ ꯍꯥꯏꯒꯠꯂꯛꯏꯕ, ꯇꯥꯡꯈꯠꯂꯛꯏꯕ ꯑꯁꯦ ꯑꯩꯈꯣꯏꯒꯤ ꯌꯦꯟ ꯀꯟꯅ ꯅꯥꯕꯗꯒꯤ, ꯌꯦꯟ ꯂꯣꯏꯅꯃꯛ ꯁꯤꯈꯤꯕꯗꯒꯤ ꯐꯪꯅꯗꯕꯒꯤꯅꯤ꯫ ꯑꯗꯨꯕꯨ ꯌꯦꯟꯁꯤ ꯑꯩꯈꯣꯏ ꯃꯆꯤꯟꯖꯥꯛ ꯄꯤꯖꯕ ꯑꯃꯗꯤ ꯗꯔꯀꯥꯔ ꯑꯣꯏ, ꯃꯊꯧ ꯇꯥꯏ꯫ ꯑꯗꯨꯅ ꯌꯦꯟ ꯃꯆꯤꯟꯖꯥꯛꯀꯤ ꯃꯃꯜꯁꯤꯁꯨ ꯑꯩꯈꯣꯏ ꯃꯌꯥꯝ ꯄꯨꯟꯅ ꯈꯪꯃꯤꯟꯅꯁꯤ꯫ ꯌꯦꯟ ꯃꯆꯤꯟꯖꯥꯛꯀꯤ ꯃꯃꯜꯁꯤꯁꯨ ꯍꯣꯡꯗꯔꯤꯈꯩ ꯑꯩꯈꯣꯏ ꯂꯣꯏꯕꯗꯁꯨ ꯅꯨꯡꯉꯥꯏꯗꯣꯏꯅꯤ, ꯑꯗꯨꯒ ꯑꯩꯈꯣꯏꯗ ꯍꯣꯡꯅ ꯑꯩꯈꯣꯏꯒꯤ ꯄꯣꯠꯁꯤꯁꯨ ꯐꯪꯕ ꯉꯝꯗꯣꯔꯤꯕꯅꯤ꯫ ꯑꯗꯨꯅ ꯑꯩꯈꯣꯏꯒꯤ ꯌꯦꯟ ꯃꯆꯤꯟꯖꯥꯛꯀꯤ ꯃꯃꯜꯁꯦ ꯃꯌꯥꯝ ꯄꯨꯟꯅ ꯈꯪꯃꯤꯟꯅꯁꯤ꯫ ꯀꯀꯥ, ꯑꯩꯈꯣꯏ ꯂꯥꯛꯆꯔꯤꯁꯦ ꯇꯣꯝ ꯇꯤꯚꯤꯒꯤ ꯀꯩꯊꯦꯜ ꯃꯄꯥꯎꯒꯤꯗꯃꯛꯇ ꯂꯥꯛꯆꯕꯅꯤ꯫ ꯀꯀꯥꯒꯤ ꯃꯤꯡꯒ ꯂꯩꯐꯝꯒ ꯑꯝꯇ ꯍꯥꯏꯕꯤꯌꯨ꯫ ꯑꯣ, ꯑꯩꯒꯤ ꯂꯥꯏꯁ꯭ꯔꯝ ꯇꯣꯝꯆꯧ, ꯑꯗꯒꯤ ꯂꯩꯐꯝꯅ ꯂꯥꯡꯖꯤꯡ ꯃꯌꯥꯏ ꯂꯩꯀꯥꯏ꯫ ꯍꯧꯖꯤꯛꯁꯦ ꯌꯦꯟ ꯃꯆꯤꯟꯖꯥꯛꯁꯦ ꯀꯌꯥ ꯀꯌꯥ ꯀꯃꯥꯏꯅ ꯂꯩꯔꯤ? ꯑꯗꯨꯒ ꯌꯦꯟ ꯃꯆꯤꯟꯖꯥꯛꯁꯦ ꯃꯈꯜ ꯀꯌꯥ ꯂꯩꯒꯦ? ꯑꯗꯨꯗꯨꯒ ꯃꯃꯜꯁꯦ ꯀꯌꯥ ꯀꯌꯥꯅꯣ? ꯑꯗꯨ ꯀꯀꯥ ꯍꯣꯏꯅ ꯂꯧꯕꯗ ꯀꯌꯥ ꯂꯧꯔꯤꯅꯣ? ꯃꯌꯥꯝꯗ ꯊꯥꯕꯗ ꯀꯌꯥꯗ ꯊꯥꯕꯤꯒꯦ? ꯌꯦꯟ ꯃꯆꯤꯟꯖꯥꯛꯁꯦ ꯃꯈꯜ ꯌꯥꯝꯈ꯭ꯔꯦ꯫ ꯁ꯭ꯇꯥꯔꯇꯔ ꯍꯥꯏꯕ ꯑꯃ ꯂꯩ, ꯑꯗꯒꯤ ꯐꯤꯅꯤꯆꯔ ꯍꯥꯏꯕ ꯑꯃ ꯂꯩ, ꯑꯗꯒꯤ ꯒ꯭ꯔꯣꯋꯔ ꯃꯥꯁ ꯍꯥꯏꯕ ꯑꯃ ꯂꯩ, ꯑꯗꯒꯤ ꯂꯦꯌꯔ ꯃꯥꯁ ꯍꯥꯏꯕ ꯑꯃ ꯂꯩ꯫ ꯁꯤꯅ ꯃꯦꯁꯀꯤꯅꯤ꯫ ꯑꯗꯨꯒ ꯀ꯭ꯔꯝꯕꯜꯒꯤꯗꯤ ꯄ꯭ꯔꯤ ꯁ꯭ꯇꯥꯔꯇꯔ ꯍꯥꯏꯕ ꯑꯃ, ꯑꯗꯨꯒ ꯁ꯭ꯇꯥꯔꯇꯔ ꯍꯥꯏꯕ ꯑꯃ, ꯑꯗꯨꯒ ꯐꯤꯅꯤꯆꯔ ꯍꯥꯏꯕ ꯑꯃ ꯑꯗꯨ ꯂꯩꯔꯦ꯫ ꯑꯗꯨꯒ ꯄꯤꯂꯦꯠ ꯍꯥꯏꯕ ꯑꯃꯁꯨ ꯂꯩ, ꯌꯣꯜꯂꯝꯗꯥꯏꯗ ꯄꯤꯖꯕꯒꯤ, ꯑꯗꯨꯃꯒ ꯂꯩ꯫ ꯑꯗꯣ ꯃꯃꯜꯗꯣ ꯀꯌꯥ ꯀꯌꯥꯗ ꯂꯧꯕꯤꯔꯛꯏꯅꯣ? ꯑꯗꯨꯗꯨꯒ ꯀꯌꯥꯗ ꯌꯣꯟꯕꯤ? ꯁ꯭ꯇꯥꯔꯇꯔꯒꯤꯅ 2130, ꯑꯗꯨ ꯌꯣꯟꯕꯅ 2180, ꯂꯨꯄꯥ 50 50 ꯀꯃꯤꯁꯟ꯫ ꯍꯥꯏꯗꯤ ꯕꯦꯒ ꯑꯃꯗ ꯂꯨꯄꯥ 50 50 ꯑꯗꯨꯃꯥꯏꯅ ꯂꯧꯔ ꯌꯣꯟꯕ꯫ ꯑꯗꯨꯗꯤ ꯕꯦꯒ ꯕꯦꯒ ꯑꯣꯏꯅ ꯂꯧꯔꯒꯗꯤ ꯀꯌꯥ ꯀꯃꯥꯏꯅ ꯇꯧꯋꯤ? ꯑꯗꯨ ꯕꯦꯒ ꯑꯣꯏꯅ ꯂꯧꯕ ꯀꯥꯟꯗ 2130ꯗ ꯂꯧꯔꯦ, 2180ꯗ ꯌꯣꯜꯂꯦ꯫ ꯑꯗꯨꯅꯤ ꯇꯧꯔꯤꯁꯦ꯫ ꯍꯧꯖꯤꯛꯁꯦ ꯃꯃꯜꯁꯦ ꯈꯔ ꯍꯥꯏꯒꯠꯄ꯭ꯔꯥ ꯀꯃꯥꯏꯅ ꯇꯧꯋꯦ? ꯍꯥꯏꯗꯤ ꯒꯥꯔꯤ ꯊꯥꯎ ꯃꯃꯜ ꯍꯦꯟꯒꯠꯂꯛꯄꯅꯤ, ꯄꯨꯊꯣꯛ ꯄꯨꯁꯤꯟꯗ ꯃꯃꯜ ꯈꯔ꯫ ꯃꯃꯜꯗꯤ ꯍꯧꯖꯤꯛꯇꯤ ꯍꯥꯏꯒꯠꯇ꯭ꯔꯤ, ꯍꯧꯖꯤꯛꯐꯥꯎꯗꯤ ꯑꯗꯨꯝ ꯂꯩꯔꯤ ꯍꯥꯟꯅꯩ ꯃꯃꯜꯗꯨꯗ꯫ ꯍꯧꯖꯤꯛ ꯃꯃꯜ ꯍꯥꯏꯒꯠꯇꯦꯕ꯫ ꯑꯗꯨ ꯑꯣꯏꯇꯥꯔꯒꯗꯤ, ꯍꯥꯏꯗꯤ, ꯃꯔꯛ ꯑꯃ ꯑꯩꯈꯣꯏ ꯌꯦꯟ ꯌꯥꯝ ꯀꯟꯅ ꯀꯩꯅꯣ ꯇꯧꯔꯝꯃꯤꯗꯅ, ꯇꯥꯡꯈꯠꯂꯝꯕꯗꯣ, ꯑꯗꯨ ꯌꯦꯟ ꯃꯆꯤꯟꯖꯥꯛꯁꯤ, ꯍꯥꯏꯗꯤ, ꯌꯦꯟ ꯃꯆꯤꯟꯖꯥꯛꯁꯦ ꯑꯩꯈꯣꯏꯅ ꯇꯥꯡꯅ ꯂꯩꯔꯒꯗꯤ ꯃꯆꯤꯟꯖꯥꯛꯇꯣ ꯇꯥꯡꯅ ꯌꯣꯛꯑꯕꯅꯤꯅ ꯍꯌꯦꯡ ꯌꯣꯟꯕ ꯃꯇꯝꯗꯁꯨ ꯇꯥꯡꯉꯛꯀꯗꯣꯔꯤꯗꯅ, ꯑꯗꯨꯒꯤ ꯑꯣꯏꯖꯥꯠꯂ ꯀꯩ ꯃꯔꯝꯒꯤꯅꯣ? ꯈꯪꯗꯦ, ꯃꯁꯤ ꯀꯔꯤ ꯍꯥꯏꯗꯣꯏꯅꯣ꯫ ꯃꯄꯥꯟꯂꯣꯝꯗꯒꯤ ꯌꯦꯟ ꯄꯨꯁꯜꯂꯛꯄꯗꯒꯤ ꯑꯩꯈꯣꯏ ꯃꯅꯤꯄꯨꯔꯗ ꯂꯩꯔꯤꯕ ꯐꯥꯔꯃꯔꯁꯤꯡꯁꯦ ꯁꯤꯊꯔꯛꯄ ꯍꯥꯏꯇꯥꯔꯦ꯫ ꯃꯄꯥꯟꯒꯤ ꯌꯦꯟꯗꯨꯅ ꯗꯣꯃꯤꯅꯦꯠ ꯇꯧꯁꯜꯂꯛꯄ꯫ ꯑꯗꯨꯏꯗꯨꯅꯅꯤ ꯍꯧꯖꯤꯛ ꯇꯥꯡꯉꯤꯁꯦ꯫ ꯃꯄꯥꯟꯒꯤ ꯅꯠꯇꯕ ꯑꯩꯈꯣꯏꯒꯤ ꯃꯅꯨꯡꯗ ꯂꯩꯔꯤꯕ ꯑꯩꯈꯣꯏꯒꯤ ꯂꯣꯀꯦꯜꯒꯤ ꯌꯦꯟꯁꯤꯅ ꯑꯗꯨꯝ ꯑꯩꯈꯣꯏꯒꯤ ꯃꯅꯤꯄꯨꯔꯗ ꯂꯣꯏꯅꯃꯛ ꯄꯤꯕ ꯑꯗꯨꯝ ꯉꯝꯕ꯭ꯔꯥ ꯀꯣꯟꯅ? ꯉꯝꯃꯤ꯫ ꯑꯗꯨ ꯉꯝꯕꯗꯣ ꯃꯣꯏ ꯀꯔꯕꯥꯔꯒꯤ ꯌꯦꯡꯉꯒ ꯁ꯭ꯇꯣꯀꯤꯁꯁꯤꯡꯁꯤꯅ ꯃꯄꯥꯟ ꯂꯝꯗꯒꯤ ꯄꯨꯁꯜꯂꯛꯄ ꯍꯥꯏꯇꯥꯔꯦ꯫ ꯃꯄꯥꯟ ꯌꯦꯟꯁꯤꯅ ꯈꯔ ꯍꯣꯡꯕꯅꯤꯅ ꯃꯣꯏ ꯀꯔꯕꯥꯔꯒꯤ ꯁꯦꯟꯗꯣꯡꯒꯤ ꯌꯦꯡꯉꯒ ꯃꯄꯥꯟ ꯂꯝꯗꯒꯤ ꯄꯨꯁꯜꯂꯛꯄ꯫ ꯑꯗꯣ ꯍꯧꯖꯤꯛꯁꯦ ꯑꯩꯈꯣꯏ ꯅꯣꯡꯃꯗꯅꯦ ꯀꯌꯥ ꯀꯌꯥꯃꯨꯛ ꯌꯣꯟꯕ ꯉꯝꯃꯦ ꯃꯆꯤꯟꯖꯥꯛ? ꯅꯣꯡꯃꯗ 44,500 ꯌꯣꯜꯂꯦ꯫ ꯕꯣꯔꯥ ꯀꯌꯥꯃꯨꯛ ꯆꯠꯂꯦ? ꯕꯣꯔꯥ 18ꯗꯒꯤꯅ 23 ꯐꯥꯎ꯫ ꯌꯥꯝ ꯅꯨꯡꯉꯥꯏꯖꯩ꯫ ꯑꯗꯨ ꯃꯈꯥ ꯇꯥꯅ ꯈꯪꯖꯅꯤꯡꯉꯤꯁꯤꯅꯀꯣ, ꯍꯧꯖꯤꯛꯁꯦ ꯑꯩꯈꯣꯏꯒꯤ ꯌꯦꯟ ꯃꯆꯤꯟꯖꯥꯛꯁꯦ ꯑꯩꯈꯣꯏꯒꯤ ꯍꯧꯖꯤꯛ ꯄꯣꯠ ꯄꯨꯊꯣꯛ ꯄꯨꯁꯤꯟꯁꯦ ꯈꯤꯇꯪ ꯀꯩꯅꯣ ꯑꯣꯏꯔꯤꯕꯅꯤꯅꯀꯣ, ꯇꯥꯡꯈꯠꯂꯛ ꯇꯥꯔꯒꯗꯤ ꯍꯌꯦꯡ ꯑꯩꯈꯣꯏ ꯌꯦꯟꯒꯤ ꯃꯆꯤꯟꯖꯥꯛ ꯂꯧꯕ ꯃꯇꯝꯗꯁꯨ ꯇꯥꯡꯈꯠꯂꯛꯀꯗꯣꯏꯅꯤꯅꯀꯣ꯫ ꯀꯩ ꯀꯩ ꯀꯩꯅꯣ ꯂꯩ? ꯑꯗꯨꯒ ꯍꯧꯖꯤꯛꯁꯦ ꯑꯗꯨꯝ ꯆꯞ ꯃꯥꯟꯅꯕꯗ ꯂꯩꯕꯅꯤꯅ ꯀꯩꯁꯨꯕꯨꯗꯤ ꯀꯩꯅꯣ ꯂꯩꯔꯝꯃꯔꯣꯏ, ꯍꯥꯏꯕꯗꯤ ꯂꯩꯕ ꯂꯥꯛꯄ ꯈꯣꯠꯄꯗꯀꯣ꯫ ꯀꯩ ꯀꯃꯥꯏꯅ? ꯑꯗꯨ ꯍꯧꯖꯤꯛꯄꯨꯗꯤ ꯊꯣꯏꯗꯣꯛꯄ ꯄ꯭ꯔꯣꯕ꯭ꯂꯦꯝ ꯂꯩꯇꯦ꯫ ꯍꯥꯏꯗꯤ ꯃꯣꯏ ꯑꯩꯈꯣꯏꯒꯤ ꯁ꯭ꯇꯣꯀꯤꯁꯇꯨꯅꯁꯨ ꯑꯗꯨꯝ ꯆꯥꯡ ꯅꯥꯏꯅ ꯊꯥꯕꯤꯔꯛꯏ꯫ ꯑꯗꯨꯒ ꯂꯩꯕ ꯂꯥꯛꯄ ꯏꯆꯤꯟ ꯏꯅꯥꯎꯁꯤꯡꯅꯁꯨ ꯑꯗꯨꯝ ꯂꯧꯏ꯫ ꯑꯗꯨꯒ ꯍꯧꯖꯤꯛꯐꯥꯎꯗꯤ ꯀꯝꯄ꯭ꯂꯦꯟ ꯂꯩꯇꯦ ꯍꯥꯏꯇꯥꯔꯦ꯫ ꯅꯦꯅꯦ, ꯑꯩꯈꯣꯏ ꯂꯥꯛꯆꯩꯁꯦ ꯇꯣꯝ ꯇꯤꯚꯤꯒꯤ ꯀꯩꯊꯦꯜꯒꯤ ꯃꯄꯥꯎꯒꯤꯗꯃꯛꯇ ꯂꯥꯛꯆꯕꯅꯦꯕꯀꯣ꯫ ꯍꯧꯖꯤꯛ ꯍꯧꯖꯤꯛ ꯂꯩꯔꯤꯕ ꯑꯩꯈꯣꯏꯒꯤ ꯌꯦꯟꯒꯤ ꯃꯃꯜ, ꯑꯩꯈꯣꯏꯒꯤ ꯇꯥꯡꯈꯠꯂꯛꯄꯁꯦ, ꯃꯁꯤ ꯀꯔꯤ ꯀꯃꯥꯏꯅ ꯑꯣꯏꯔꯛꯏꯅꯣ? ꯃꯆꯤꯟꯖꯥꯛ ꯇꯥꯡꯕꯒꯤ ꯑꯣꯏꯖꯥꯠꯂ? ꯃꯆꯤꯟꯖꯥꯛꯁꯦ ꯍꯧꯖꯤꯛ ꯀꯌꯥ ꯀꯌꯥ ꯀꯃꯥꯏꯅ ꯂꯩꯔꯤꯒꯦ? ꯃꯆꯤꯟꯖꯥꯛꯁꯦ ꯑꯩꯈꯣꯏꯒꯤ ꯃꯔꯨꯝ ꯀꯣꯛꯄꯤꯒꯤꯅ 45, ꯑꯗꯒꯤꯗꯤ ꯃꯌꯥꯏ ꯑꯣꯏꯔꯞ ꯇꯧꯕꯗꯣ 45, ꯑꯄꯤꯛꯇ ꯄꯤꯛꯑꯒꯅ 48, ꯑꯗꯨꯃꯥꯏꯅ ꯌꯣꯜꯂꯦ꯫ ꯑꯗꯣ ꯅꯦꯅꯦ ꯍꯣꯏꯅ ꯂꯧꯕꯗ ꯀꯌꯥꯗ ꯀꯃꯥꯏꯅ ꯂꯧꯕꯤ? ꯑꯩꯈꯣꯏꯅ ꯂꯧꯕꯗ 42, 43 ꯑꯗꯨꯃꯥꯏꯅ ꯌꯣꯜꯂꯒ ꯄ꯭ꯔꯣꯐꯤꯠ ꯂꯨꯄꯥ 3ꯗꯤ ꯍꯦꯟꯀꯠꯂꯒ ꯌꯣꯟꯕ꯫ ꯍꯧꯖꯤꯛ ꯑꯩꯈꯣꯏ ꯌꯦꯟ ꯀꯩꯅꯣꯁꯦ, ꯍꯥꯏꯗꯤ ꯃꯆꯤꯟꯖꯥꯛꯁꯦ, ꯍꯧꯖꯤꯛꯁꯦ ꯑꯩꯈꯣꯏ ꯄꯨꯁꯜꯂꯛꯄꯒꯤ ꯆꯥꯡꯁꯦ ꯈꯤꯇꯪ, ꯍꯥꯏꯕꯗꯤ ꯃꯃꯜ ꯈꯔ ꯍꯥꯏꯒꯠꯄ ꯂꯩꯕ꯭ꯔꯣ? ꯍꯥꯏꯕꯗꯤ ꯒꯥꯔꯤ ꯊꯥꯎ ꯃꯃꯜ ꯍꯦꯟꯒꯠꯂꯛꯄ? ꯑꯩꯈꯣꯏꯒꯤꯗꯤ ꯌꯦꯟꯒꯤꯗꯤ ꯀꯥ ꯍꯦꯟꯅ ꯀꯟꯅ ꯀꯩꯅꯣ ꯇꯧꯗꯦꯕꯀꯣ꯫ ꯑꯗꯨꯒ ꯄꯣꯠꯁꯤꯠ ꯈꯔ ꯋꯥꯠꯂꯤꯁꯤꯅ ꯑꯩꯈꯣꯏꯒꯤ ꯑꯏꯪ ꯑꯁꯥ ꯑꯣꯟꯅꯔꯛꯄꯗ ꯂꯥꯏꯆꯠ ꯈꯔ ꯂꯩꯈꯤꯕꯗꯣ, ꯑꯗꯨꯗꯨꯅ ꯃꯆꯤꯟꯖꯥꯛꯀꯤ ꯈꯔ ꯋꯥꯠꯄ ꯀꯩꯅꯣ ꯇꯧꯕꯒꯤ ꯋꯥꯅꯤ꯫ ꯌꯦꯟ ꯂꯣꯏꯅꯃꯛ ꯂꯩꯅꯗꯕ, ꯌꯦꯟ ꯁꯤꯟꯅꯈꯤꯕꯒꯤ, ꯌꯦꯟ ꯂꯣꯏꯅꯗꯕꯒꯤ ꯃꯆꯤꯟꯖꯥꯛ ꯂꯩꯕ ꯋꯥꯠꯄꯅꯦꯕꯀꯣ꯫ ꯍꯧꯖꯤꯛ ꯍꯧꯖꯤꯛꯇꯤ ꯀꯌꯥ ꯀꯌꯥ ꯑꯗꯨꯝ ꯆꯠꯄ꯭ꯔꯥ, ꯀꯃꯥꯏꯅ ꯇꯧꯏ? ꯌꯦꯟꯁꯦ ꯍꯧꯖꯤꯛ ꯀꯟꯅ ꯂꯣꯏꯅꯈꯠꯂꯛꯑꯖꯥꯠꯂꯥ? ꯑꯧ, ꯍꯧꯖꯤꯛ ꯍꯧꯖꯤꯛ ꯃꯆꯥ ꯑꯅꯧꯕ ꯈꯔ ꯂꯣꯏꯈꯠꯄ ꯍꯧꯔꯛꯑꯦ꯫ ꯑꯗꯨꯗꯨꯅ ꯈꯔ ꯆꯠꯄꯗꯤ ꯈꯔ ꯆꯠꯂꯛꯑꯦ ꯃꯣꯏ꯫ ꯅꯣꯡꯃꯗ ꯀꯌꯥ ꯀꯌꯥꯃꯨꯛ ꯌꯣꯟ? ꯑꯁ, ꯅꯣꯡꯃꯗ ꯗꯥꯎ ꯗꯥꯎꯒꯤꯅꯤ꯫ 15,000 ꯌꯣꯟꯕ, 20 ꯌꯣꯟꯕ, 5ꯗ ꯌꯣꯟꯕ ꯅꯨꯃꯤꯠꯁꯨ ꯌꯥꯎꯏ꯫ ꯑꯗꯨꯝ ꯀꯥꯟꯅꯕ꯭ꯔꯣ ꯁꯤꯅ? ꯑꯗꯨꯝ ꯈꯔꯗꯤ ꯑꯗꯨꯝ ꯀꯥꯟꯅꯩ꯫ ꯌꯥꯝ ꯀꯟꯅ ꯀꯥꯟꯅꯕ ꯅꯠꯇ꯭ꯔꯁꯨ ꯈꯖꯤꯛ ꯈꯖꯤꯛ꯫ ꯃꯆꯤꯟꯖꯥꯛꯁꯦ ꯑꯩꯈꯣꯏ ꯅꯦꯅꯦ ꯍꯣꯏꯅ ꯆꯠꯂꯒ ꯂꯧꯕꯤꯔꯨꯏꯔꯥ, ꯅꯠꯇ꯭ꯔꯒꯅ ꯊꯥꯕ ꯂꯥꯛꯄ꯭ꯔꯥ? ꯃꯣꯏꯅꯅꯦ, ꯑꯩꯈꯣꯏꯅ ꯐꯣꯟꯗ ꯇꯧꯈ꯭ꯔꯒ ꯁꯨꯛ ꯀꯦꯖꯤ 10, ꯕꯣꯔꯥ 10 ꯄꯣꯔꯛꯎ, ꯑꯗꯒꯤ ꯃꯉꯥ ꯄꯣꯔꯛꯎ ꯍꯥꯏꯔꯒ ꯃꯣꯏꯅ ꯊꯤꯜꯂꯛꯄ꯫ ꯑꯣ, ꯃꯣꯏꯅ ꯊꯤꯜꯂꯛꯑꯦꯕ꯫ ꯑꯗꯨꯗꯤ ꯃꯣꯏꯅ ꯊꯤꯜꯂꯛꯄꯅꯤꯅ ꯑꯩꯈꯣꯏ ꯊꯤꯜꯂꯛꯄꯒꯤ ꯆꯥꯔꯖ? ꯑꯗꯨꯗꯤ ꯌꯥꯎꯗꯦ꯫ ꯊꯥꯕꯒꯤ ꯆꯥꯔꯖ, ꯃꯣꯏꯒꯤ ꯀꯩꯅꯣ ꯇꯧꯕꯗꯣ, ꯃꯣꯇꯤꯌꯥꯏ ꯄꯩꯁꯥꯗꯣ, ꯑꯗꯨꯗꯪ ꯍꯦꯟꯒꯠꯄ꯫ ꯄꯥꯕꯨꯡ, ꯑꯩꯈꯣꯏꯅ ꯂꯥꯛꯆꯔꯤꯁꯦ ꯑꯩꯈꯣꯏꯒꯤ ꯇꯣꯝ ꯇꯤꯚꯤꯒꯤ ꯀꯩꯊꯦꯜꯒꯤ ꯃꯄꯥꯎꯒꯤꯗꯃꯛꯇ ꯂꯥꯛꯆꯕꯅꯦꯕꯀꯣ꯫ ꯑꯗꯣ ꯄꯥꯕꯨꯡꯒ ꯑꯩꯈꯣꯏꯒꯤ ꯑꯋꯥ ꯅꯨꯡꯉꯥꯏ ꯈꯤꯇꯪ ꯋꯥꯔꯤ ꯋꯥꯇꯥꯏ, ꯑꯗꯨꯒ ꯄꯣꯠ ꯆꯩꯒꯤ ꯃꯃꯜꯁꯦ ꯈꯤꯇꯪ ꯈꯪꯒꯦꯅ ꯇꯧꯕꯅꯦ꯫ ꯑꯗꯣ ꯄꯥꯕꯨꯡꯒꯤ ꯃꯤꯡ ꯂꯩꯐꯝ ꯍꯥꯟꯅ ꯑꯝꯇ ꯍꯥꯏꯕꯤꯌꯨ꯫ ꯑꯩ ꯏꯔꯥꯕꯣꯠ꯫ ꯑꯣ꯫ ꯑꯧ, ꯏꯔꯥꯕꯣꯠ ꯀꯧꯋꯦ꯫ ꯂꯩꯐꯝ? ꯂꯥꯡꯄꯣꯛ, ꯂꯝꯂꯣꯡ ꯕꯖꯥꯔ, ꯀꯛꯌꯥꯏ ꯂꯥꯡꯄꯣꯛ ꯕꯖꯥꯔ꯫ ꯍꯧꯖꯤꯛ ꯂꯩꯔꯤꯕ ꯃꯐꯝꯁꯤꯅ? ꯍꯧꯖꯤꯛ ꯍꯧꯖꯤꯛ ꯗꯨꯀꯥꯟꯃꯛꯇꯗꯅꯤ꯫ ꯑꯣ, ꯁꯤꯁꯦ ꯄꯥꯕꯨꯡꯒꯤ ꯑꯣꯏꯗꯣꯏꯔꯥ? ꯑꯍꯣꯏ꯫ ꯑꯗꯣ ꯍꯧꯖꯤꯛꯁꯦ ꯑꯩꯈꯣꯏ ꯄꯣꯠ ꯆꯩ ꯌꯣꯟꯕ ꯈꯣꯠꯄꯁꯦ ꯀꯃꯥꯏ ꯀꯃꯥꯏꯅ ꯇꯧꯔꯤꯒꯦ? ꯍꯥꯏꯕꯗꯤ ꯀꯣꯔꯣꯅꯥꯒꯤ ꯃꯤꯁꯤꯡꯁꯦ ꯄꯣꯠ ꯆꯩꯁꯦ ꯁꯤꯠꯂꯤ ꯁꯤꯠꯇꯦ, ꯑꯗꯒꯤ ꯍꯥꯏꯕꯗꯤ ꯄꯣꯠ ꯆꯩ ꯃꯃꯜ ꯇꯥꯡꯈꯠꯂꯦ, ꯑꯗꯒꯤ ꯃꯌꯥꯝꯁꯦ ꯌꯥꯝꯅ ꯋꯥꯅꯔꯦ꯫ ꯍꯥꯏꯕꯗꯤ ꯀꯣꯔꯣꯅꯥ ꯍꯥꯡꯗꯣꯔꯛꯄꯁꯤꯗ ꯃꯤꯁꯦꯀꯣ ꯁꯦꯟꯗꯣꯡꯗꯤ ꯋꯥꯠꯂꯛꯄ, ꯑꯩꯈꯣꯏꯒꯤ ꯄꯩꯁꯥ ꯊꯣꯛꯄꯒꯤ ꯄꯣꯠꯇꯤ ꯋꯥꯠꯄꯀꯣ, ꯑꯗꯨꯒ ꯆꯠꯅꯕꯅ ꯍꯦꯟꯅ ꯍꯦꯟꯖꯜꯂꯛꯑꯦ꯫ ꯄꯥꯕꯨꯡ, ꯀꯃꯥꯏ ꯀꯃꯥꯏꯅ ꯇꯧꯔꯤꯒꯦ ꯍꯧꯖꯤꯛꯁꯦ? ꯍꯧꯖꯤꯛꯁꯤ ꯄꯣꯠ ꯆꯩꯁꯤ ꯌꯥꯝ ꯆꯠꯇ꯭ꯔꯦ꯫ ꯀꯩꯒꯤꯅꯣꯗ ꯑꯩꯈꯣꯏꯒꯤ ꯀꯩꯅꯣꯁꯦ, ꯄꯣꯠꯀꯤ ꯃꯃꯜꯁꯤ ꯑꯗꯨꯛ ꯃꯇꯤꯛ ꯇꯥꯡꯕꯅꯤꯅ, ꯑꯗꯣ ꯃꯤꯁꯤꯡꯁꯤ ꯀꯁꯇꯃꯔ ꯂꯩꯇꯕ ꯍꯥꯏꯇꯥꯔꯦ꯫ ꯄꯣꯠ ꯆꯩꯁꯤꯡꯁꯤ ꯀꯌꯥ ꯐꯪꯗꯕ, ꯑꯗꯒꯤ ꯂꯩꯇꯕ, ꯑꯩꯈꯣꯏꯒꯤ ꯇꯥꯡꯕꯅꯤꯅ꯫ ꯇꯥꯡꯕꯁꯦ ꯈꯨꯗꯝ ꯑꯣꯏꯅ ꯄꯣꯠ ꯑꯃ ꯂꯩꯔꯦ, ꯁꯤꯒꯤ ꯕꯣꯔꯥꯁꯤꯗ 1550ꯗ ꯑꯩꯈꯣꯏꯅ ꯂꯧꯔꯦ, ꯑꯩꯈꯣꯏꯅ 600ꯇ ꯌꯣꯜꯂꯦ꯫ ꯑꯗꯨꯒ ꯂꯨꯄꯥ 50, ꯑꯗꯒꯤ ꯁꯤꯒꯤ ꯒꯦꯍꯨ ꯃꯀꯨꯁꯤ ꯂꯤꯁꯤꯡ, ꯅꯠꯇꯦ, 720ꯗ ꯂꯧꯏ꯫ ꯑꯩꯈꯣꯏꯅ 750ꯗ ꯌꯣꯜꯂꯦ꯫ ꯑꯗꯨꯒ ꯄꯨꯂꯞ ꯑꯍꯨꯝ ꯃꯔꯤ ꯂꯧꯔꯒꯅ ꯂꯨꯄꯥ 20 ꯂꯦꯝꯕ, ꯑꯗꯒꯤ ꯀꯔꯤꯒꯨꯝꯕ ꯀꯥꯟꯗ 30 ꯂꯦꯝꯕ, ꯑꯗꯒꯤ ꯑꯃꯇꯪꯒ ꯂꯧꯔꯒ ꯑꯅꯤ ꯑꯍꯨꯝ ꯍꯦꯛ ꯂꯧꯔꯒꯅ ꯂꯨꯄꯥ 20, 15, 20 ꯍꯦꯛ ꯂꯦꯝꯕ, ꯁꯨꯃꯥꯏꯅ ꯆꯠꯊꯖꯩ꯫ ꯑꯗꯨ ꯑꯩꯈꯣꯏ ꯌꯦꯟ ꯃꯆꯤꯟꯖꯥꯛ ꯀꯩꯀꯩ ꯃꯌꯥꯝꯁꯦ, ꯍꯥꯏꯕꯗꯤ ꯀꯔꯤ ꯀꯔꯤ, ꯀꯔꯝꯕ ꯃꯈꯜꯅꯣ, ꯑꯗꯨꯗꯨꯒ ꯃꯥꯒꯤ ꯕ꯭ꯔꯥꯟ ꯃꯌꯥꯝꯁꯨ ꯂꯩꯗꯅ, ꯀꯔꯝ ꯀꯔꯝꯕꯅꯣ ꯍꯥꯏꯐꯦꯠꯇꯪ ꯍꯥꯏꯕꯤꯌꯨ꯫ ꯁꯦ ꯁꯝꯔꯥꯠꯀꯤ ꯁꯦ ꯂꯦꯌꯔ ꯃꯥꯁꯁꯤ ꯀꯩꯅꯣꯗꯒꯤ, ꯊꯧꯕꯥꯜꯗꯒꯤ ꯂꯧꯖꯕꯅꯤ꯫ 2000ꯗ ꯂꯧꯏ꯫ ꯑꯩꯈꯣꯏꯅ 2000ꯒ ꯂꯨꯄꯥ 20ꯗ ꯌꯣꯟꯕꯅꯤ꯫ ꯂꯨꯄꯥ 20 ꯈꯛꯇꯅꯤ ꯑꯩꯈꯣꯏꯅ ꯄ꯭ꯔꯣꯐꯤꯠ ꯂꯧꯔꯤꯁꯦ꯫ ꯑꯗꯒꯤ ꯁꯤ ꯑꯦꯅꯤꯇꯦꯛꯁꯤ 1900ꯗ ꯂꯧꯏ꯫ ꯑꯗꯒꯤ ꯂꯨꯄꯥ 10, 20 ꯃꯣꯏꯅ ꯚꯔꯥ ꯇꯧꯔꯒ ꯑꯩꯈꯣꯏꯅ 1920ꯗ ꯌꯣꯜꯂꯤ꯫ ꯑꯗꯒꯤ ꯅ꯭ꯌꯨꯇ꯭ꯔꯤꯆꯣꯏꯁ, ꯅ꯭ꯌꯨꯇ꯭ꯔꯤꯆꯣꯏꯁꯁꯤ ꯂꯧꯕꯗ 2000ꯒ ꯂꯨꯄꯥ 80 ꯁꯨꯃꯥꯏꯅ, ꯑꯗꯒꯤ 2100ꯗꯁꯨ ꯌꯣꯜꯂꯤ, 80ꯗꯁꯨ ꯌꯣꯜꯂꯤ꯫ ꯑꯗꯒꯤ ꯑꯣꯛꯀꯤ ꯃꯆꯤꯟꯖꯥꯛ, ꯑꯣꯛꯀꯤꯁꯤ ꯀꯦꯖꯤꯗ ꯂꯨꯄꯥ 35ꯗ ꯌꯣꯜꯂꯤ꯫ ꯆꯣꯏꯅ ꯌꯣꯜꯂꯗꯤ ꯈꯔꯗꯤ ꯂꯨꯄꯥ 3, 4 ꯀꯦꯖꯤꯗ ꯑꯗꯨꯃꯥꯏꯅ ꯄ꯭ꯔꯣꯐꯤꯠ ꯂꯩ꯫ ꯑꯗꯨꯒ ꯕꯦꯛꯇ ꯀꯩꯅꯣ ꯇꯧꯔꯗꯤ ꯂꯨꯄꯥ 45, 50ꯒꯨꯝꯕ ꯂꯦꯝꯃꯦ꯫ ꯂꯨꯄꯥ 1500ꯗꯁꯨ ꯌꯣꯜꯂꯤ, 500ꯗꯒꯤ 450ꯗꯁꯨ꯫ ꯀꯩ ꯀꯩ ꯕ꯭ꯔꯥꯟꯅꯣ ꯄꯥꯕꯨꯡ ꯊꯝꯕꯤꯔꯤꯁꯦ? ꯍꯥꯏꯕꯗꯤ ꯁꯤꯗ ꯂꯩꯔꯤꯁꯦ ꯁꯝꯔꯥꯠ ꯍꯥꯏꯕꯅꯤꯀꯣ꯫ ꯑꯐꯪꯕ, ꯕꯖꯥꯔ ꯃꯅꯨꯡꯗꯒꯤ ꯑꯐꯪ ꯑꯐꯪꯕ ꯑꯗꯨꯝ ꯑꯩꯈꯣꯏꯅ ꯁꯤ ꯁꯝꯔꯥꯠꯀꯤ, ꯑꯗꯒꯤ ꯑꯟꯃꯣꯟꯒꯤ, ꯑꯗꯒꯤ ꯑꯦꯅꯤꯇꯦꯛ ꯄꯋꯥꯔ ꯀꯝꯄꯅꯤꯒꯤ, ꯀꯥꯝꯙꯦꯅꯨꯒꯤ, ꯑꯗꯒꯤ ꯑꯐꯪ ꯑꯐꯪꯕ ꯃꯇꯝ ꯃꯇꯝꯗꯨꯒꯤ ꯕꯖꯥꯔꯗꯒꯤ, ꯑꯗꯒꯤ ꯗꯨꯀꯥꯟ ꯀꯩꯅꯣꯁꯤꯡꯗꯒꯤ ꯂꯧꯏ ꯑꯌꯥꯝꯕ꯫ ꯑꯗꯨꯒ ꯍꯧꯖꯤꯛꯅꯦ ꯑꯩꯈꯣꯏꯒꯤ ꯄꯣꯠ ꯆꯩ ꯃꯌꯥꯝꯁꯦ ꯍꯧꯖꯤꯛ ꯄꯥꯕꯨꯡꯅ ꯌꯣꯟꯕꯤꯔꯤꯁꯦ, ꯍꯥꯏꯗꯤ ꯃꯐꯝꯁꯤꯗꯩꯁꯤꯗ ꯂꯥꯛꯑꯒ ꯃꯤ ꯀꯌꯥꯃꯨꯛꯇꯤ, ꯍꯥꯏꯗꯤ ꯄꯥꯕꯨꯡꯒꯤ ꯀꯁꯇꯃꯔꯁꯦ, ꯍꯥꯏꯗꯤ ꯀꯌꯥꯃꯨꯛꯇꯤ ꯂꯩ, ꯍꯥꯏꯗꯤ ꯀꯔꯥꯏ ꯀꯔꯥꯏ ꯃꯐꯝꯁꯦ ꯑꯩꯈꯣꯏꯒꯤ ꯁꯤ ꯃꯐꯝꯁꯤꯗ ꯁꯨꯃꯥꯏꯅ ꯂꯩꯕꯅꯤ ꯀ ꯍꯥꯏꯔꯒ ꯄꯥꯕꯨꯡꯒꯤ ꯀꯁꯇꯃꯔꯁꯦ ꯀꯔꯥꯏ ꯀꯔꯥꯏꯗ ꯀꯌꯥ ꯀꯃꯥꯏꯅ ꯂꯩ, ꯅꯣꯡꯃꯗ ꯀꯌꯥꯃꯨꯛ ꯆꯠꯄ ꯉꯝꯃꯤ ꯕꯣꯔꯥ, ꯑꯗꯩꯗꯤ ꯀꯦꯖꯤꯗ ꯀꯌꯥꯃꯨꯛ ꯀꯃꯥꯏꯅ ꯆꯠꯄ ꯉꯝꯃꯤ? ꯀꯩꯁꯨ ꯆꯠꯇꯦꯗ꯫ ꯅꯣꯡꯃꯗ ꯕꯦꯒ 10, 20 ꯆꯠꯄꯁꯨ ꯌꯥꯎꯏ, ꯁꯨꯡꯆꯠ ꯆꯠꯇꯕꯁꯨ ꯌꯥꯎꯏ꯫ ꯑꯗꯒꯤ ꯀꯁꯇꯃꯔ ꯈꯔ ꯗꯨꯀꯥꯟ, ꯑꯗꯒꯤ ꯁ꯭ꯋꯥꯏꯒꯤ ꯂꯩꯀꯥꯏꯒꯤ ꯀꯤꯂꯣ 1 2 5 10 ꯂꯧꯕ, ꯕꯦꯒ 1 2 ꯂꯧꯕ, ꯑꯗꯒꯤ ꯌꯦꯟ ꯂꯣꯏꯕ ꯈꯔꯅ ꯕꯦꯒ 1 2 ꯂꯧꯕ, ꯑꯗꯒꯤ ꯅꯨꯃꯤꯠ ꯊꯥ ꯑꯃ ꯃꯅꯨꯡꯗ 5 10 20 ꯂꯧꯕ, ꯑꯗꯒꯤ ꯍꯥꯟꯅꯗꯤ ꯌꯦꯟ ꯌꯥꯝ ꯊꯥꯗꯔꯝꯃꯦ꯫ ꯍꯧꯖꯤꯛꯇꯤ ꯑꯩ ꯅꯥꯔꯨꯕꯒꯤ ꯁ꯭ꯇꯣꯛ, BP ꯀꯩꯅꯣ ꯇꯧꯔꯨꯕꯗꯤ꯫ ꯑꯩꯈꯣꯏ ꯄꯥꯕꯨꯡꯅ ꯑꯩꯈꯣꯏꯒꯤ ꯌꯣꯟꯕꯤꯔꯤꯁꯦ, ꯍꯥꯏꯕꯗꯤ ꯑꯩꯈꯣꯏꯒꯤ ꯍꯥꯏꯗꯤ ꯁꯦꯟꯗꯣꯡꯁꯦ ꯀꯌꯥ, ꯍꯥꯏꯕꯗꯤ ꯁꯤꯁꯤꯅ ꯍꯥꯏꯗꯤ ꯏꯃꯨꯡꯒꯤ ꯑꯗꯨꯝ ꯀꯩꯀꯩ ꯑꯗꯨꯝ ꯃꯦꯟꯅꯕ ꯉꯝꯕ꯭ꯔꯥ, ꯀꯌꯥꯃꯨꯛ ꯃꯇꯦꯡ ꯄꯥꯡꯕ ꯉꯝꯃꯤ? ꯑꯩ ꯌꯦꯟꯁꯨ ꯂꯣꯏ꯫ ꯌꯦꯟ 700ꯁꯨ ꯂꯣꯏꯕ ꯌꯥꯎꯋꯤ, ꯑꯗꯩ 1000 ꯍꯥꯞꯄꯁꯨ ꯌꯥꯎꯋꯤ꯫ ꯍꯟꯗꯛ ꯈꯔꯗꯤ ꯇꯣꯡꯉꯦ꯫ ꯑꯗꯨꯝ ꯂꯨꯄꯥ 50,000 60,000ꯃꯨꯛꯇꯤ ꯄ꯭ꯔꯣꯐꯤꯠ, ꯌꯦꯟ 1000 ꯀꯩꯅꯣ ꯇꯧꯕꯁꯤꯗ꯫ ꯑꯗꯒꯤ ꯒꯥꯔꯤ ꯑꯃꯒ ꯂꯩ, ꯒꯥꯔꯤꯁꯤꯅ ꯑꯩꯈꯣꯏꯒꯤ ꯑꯗꯨꯝ ꯏꯁꯥꯅ ꯁꯄ꯭ꯂꯥꯏ, ꯃꯤꯒꯤ ꯑꯣꯔꯗꯔ ꯂꯥꯛꯄ ꯈꯣꯠꯄ, ꯑꯉꯥꯡ ꯑꯃ ꯑꯅꯤꯒ ꯃꯣꯏ ꯑꯗꯨꯃꯥꯏꯅ ꯑꯗꯨꯝ꯫ ꯍꯧꯖꯤꯛ ꯑꯩꯈꯣꯏꯒꯤ ꯀꯣꯔꯣꯅꯥ ꯃꯃꯥꯡꯗ ꯂꯩꯔꯝꯕ ꯑꯩꯈꯣꯏꯒꯤ ꯄꯣꯠꯁꯤꯠꯇꯨꯒ, ꯑꯗꯨꯒ ꯍꯧꯖꯤꯛ ꯀꯣꯔꯣꯅꯥ ꯃꯇꯨꯡꯁꯤꯗ ꯂꯥꯛꯏꯕ ꯄꯣꯠꯁꯤꯠꯁꯤꯒ ꯈꯤꯇꯪ ꯀꯩ ꯈꯦꯠꯅꯕ ꯂꯩꯕ꯭ꯔꯥ ꯍꯥꯟꯅꯒ ꯑꯗꯨꯝ? ꯈꯦꯠꯅꯩ꯫ ꯍꯥꯟꯅꯗꯤ ꯌꯥꯝ ꯐꯖꯅ ꯊꯕꯛ ꯆꯠꯅꯔꯝꯃꯦ ꯀꯣꯔꯣꯅꯥ ꯃꯃꯥꯡꯗꯗꯤ꯫ ꯑꯗ ꯍꯧꯖꯤꯛꯁꯤꯗꯤ ꯄꯣꯠ ꯆꯩ ꯐꯪꯅꯗꯕꯅꯤꯅ, ꯑꯗ ꯄꯣꯠ ꯆꯩ ꯐꯪꯅꯗꯕꯗ ꯅꯠꯇꯅ ꯄꯩꯁꯥꯁꯦ꯫ ꯍꯣꯏ, ꯍꯣꯏ꯫ ꯃꯥꯅꯤ, ꯄꯩꯁꯥꯒꯤ ꯚꯦꯂꯨ ꯀꯩꯅꯣ ꯇꯧꯔꯛꯄ ꯍꯥꯏꯒꯗ꯭ꯔꯥ, ꯑꯗꯨ ꯃꯤꯁꯤꯡꯁꯤ ꯄꯣꯠꯁꯤ ꯐꯪꯅꯗꯕꯅꯤꯅꯕ, ꯑꯗꯨꯝ ꯇꯥꯡ ꯇꯥꯡꯅꯗꯤ ꯀꯩꯅꯣ ꯇꯧꯔ, ꯑꯗꯨꯝ ꯇꯥꯡꯕꯅꯤꯅ ꯄꯣꯠꯁꯤ ꯀꯌꯥ ꯂꯧꯅꯗꯕ, ꯁꯤꯠꯅꯗꯕ꯫ ꯄꯩꯁꯥꯗꯤ, ꯄꯩꯁꯥ ꯊꯣꯛꯄꯩ ꯆꯥꯡꯗꯤ ꯋꯥꯠꯄ꯫ ꯍꯥꯟꯅꯩꯗꯨꯗꯒꯤ ꯑꯃꯨꯛ ꯍꯦꯟꯊꯔꯕ, ꯑꯗꯨꯒ ꯄꯣꯠ ꯆꯩꯅ ꯇꯥꯡꯈꯠꯂꯛꯄꯅꯦꯕ꯫ ꯄꯣꯠ ꯇꯥꯡꯈꯠꯂꯛꯄ, ꯑꯗ ꯄꯩꯁꯥꯗꯤ ꯄꯥꯏꯅꯔꯛꯇꯕ ꯄꯣꯠꯁꯦ꯫ ꯑꯗꯨꯗꯨꯅ ꯑꯗꯨꯃꯥꯏꯅ ꯍꯧꯖꯤꯛ ꯐꯥꯎꯗꯤ ꯑꯗꯨꯝ ꯈꯔ ꯈꯔ ꯑꯉꯝ ꯑꯉꯝꯕ ꯈꯔ ꯈꯔ ꯁꯨꯝ ꯌꯣꯜꯂꯤ꯫ ꯈꯨꯗꯤꯡꯃꯛꯇ ꯑꯗꯨꯝ ꯍꯪꯉꯨꯕ ꯃꯇꯝꯗꯀꯣ, ꯍꯧꯖꯤꯛꯁꯦ ꯄꯣꯠꯁꯤꯠ ꯂꯣꯏ ꯋꯥꯠꯂꯦꯕ꯫ ꯄꯣꯠꯁꯤꯠ ꯋꯥꯠꯂꯤꯁꯦ ꯀꯩꯒꯤꯅꯣ ꯍꯥꯏꯕꯗꯤ ꯉꯁꯥꯏ ꯑꯩꯈꯣꯏꯒꯤ ꯄꯩꯁꯥ ꯂꯩꯇꯕꯅꯤꯅ ꯄꯩꯁꯥꯁꯦ ꯂꯩꯅꯤꯡ ꯇꯥꯔꯒꯁꯨ ꯂꯩꯗꯕꯅꯦꯕ꯫ ꯃꯥꯅꯤ, ꯃꯥꯅꯤ꯫ ꯑꯗ ꯑꯁꯦꯡꯕ꯫ ꯈꯨꯗꯤꯡꯃꯛ ꯂꯣꯏ ꯂꯩꯗ꯭ꯔꯦꯕ ꯍꯧꯖꯤꯛ꯫ ꯃꯥꯅꯤ, ꯍꯧꯖꯤꯛꯇꯤ ꯄꯩꯁꯥꯗ ꯂꯣꯏ ꯃꯈꯥ ꯄꯣꯟ, ꯄꯩꯁꯥ ꯄꯥꯏꯅꯗꯕꯅꯤꯅ, ꯑꯗ ꯄꯣꯠ ꯆꯠꯅꯗꯕꯅꯤꯅ ꯍꯧꯖꯤꯛꯁꯤ ꯌꯥꯝꯅ ꯀꯩꯅꯣ ꯇꯧꯔꯦ꯫ ꯌꯥꯝ ꯅꯨꯡꯉꯥꯏꯖꯩ ꯄꯥꯕꯨꯡꯒ ꯎꯅꯔꯒ ꯋꯥꯔꯤ ꯋꯥꯇꯥꯏ ꯁꯥꯟꯅꯖꯕꯁꯦ꯫